ꯑꯩꯈꯣꯏꯒꯤ ꯇꯥꯃꯣ ꯀꯦꯕꯅ XMLA ꯇꯥꯃꯣ ꯀꯦꯕꯅ ꯑꯩꯈꯣꯏꯒꯤ ꯂꯩꯀꯥꯏꯁꯤꯒꯤ COVID-19 ꯁꯦꯀꯦꯟ ꯋꯦꯕꯅ ꯈꯝꯊꯦꯡꯅ ꯋꯥꯔꯕ ꯃꯇꯝꯁꯤꯗ ꯏꯃꯨꯡ ꯃꯅꯨꯡꯒꯤ ꯆꯥꯅ ꯊꯛꯅꯕ ꯃꯥꯒꯤ ꯁꯥꯏꯠꯇꯒꯤ ꯑꯉꯝꯕ ꯈꯔ ꯃꯥꯒꯤ ꯏꯃꯨꯡ ꯃꯅꯨꯡꯒꯤ ꯐꯦꯃꯤꯂꯤꯁꯨ ꯌꯥꯝꯅ ꯋꯥꯅ ꯍꯧꯖꯤꯛ ꯂꯩꯕꯅꯤ ꯑꯗꯨꯕꯨ ꯏꯃꯨꯡ ꯃꯅꯨꯡꯒꯤ ꯑꯋꯥꯕ ꯀꯥꯎꯊꯣꯛꯑꯒ ꯂꯩꯀꯥꯏ ꯑꯁꯤꯒꯤꯗꯃꯛꯇ ꯈꯟꯕꯤꯗꯨꯅ ꯁꯤꯟꯕ ꯊꯨꯡꯅ ꯑꯩꯈꯣꯏ ꯆꯥꯛꯈꯨꯝ ꯈꯨꯗꯤꯡꯃꯛꯀꯤ ꯆꯥꯅ ꯊꯛꯅꯕ ꯄꯣꯠꯂꯝꯈꯔ ꯊꯨꯡꯕꯤꯔꯛꯄ ꯑꯁꯤ ꯑꯩꯈꯣꯏ YCW ꯀ꯭ꯂꯕ ꯍꯩꯅꯧꯄꯣꯛꯀꯤ ꯁꯥꯏꯠꯇꯒꯤ ꯇꯥꯃꯣꯕꯨ ꯍꯥꯏꯅꯤꯡꯉꯥꯏ ꯂꯩꯇꯅ ꯊꯥꯒꯠꯆꯔꯤ ꯇꯥꯃꯣꯅ ꯇꯧꯕ ꯊꯕꯛꯇꯁꯨ ꯑꯐꯕ ꯃꯪꯒꯣꯜ ꯑꯣꯏꯁꯅꯨ ꯍꯥꯏꯅ ꯑꯩꯈꯣꯏꯁꯨ ꯏꯁꯣꯔꯒꯤ ꯃꯐꯝꯗ ꯁꯦꯝꯕꯤꯕ ꯃꯄꯨꯒꯤ ꯃꯐꯝꯗ ꯑꯩꯈꯣꯏ ꯊꯧꯅꯤꯖꯒꯦ ꯊꯦꯡꯛ ꯌꯨ ꯇꯥꯃꯣ